ꯃꯌꯥꯝꯕꯨ ꯑꯍꯥꯟꯕꯃꯛꯇꯗ ꯈꯨꯔꯨꯝꯖꯔꯤ꯫ ꯀꯪꯂꯩꯄꯥꯛ ꯅ꯭ꯌꯨꯁ ꯇꯦꯡꯕꯥꯡꯂꯨꯞ KNTLꯅ ꯃꯇꯝ ꯀꯨꯏꯔꯕꯒꯤ ꯃꯃꯥꯡꯗꯒꯤ ꯍꯧꯅ ꯑꯋꯥ ꯑꯅꯥ ꯇꯥꯔꯕ, ꯀꯥ ꯍꯦꯟꯅ ꯁꯣꯠꯊꯔꯕꯁꯤꯡꯒꯤꯗꯃꯛ ꯃꯇꯦꯡ ꯄꯥꯡꯗꯨꯅ ꯑꯗꯨꯃꯛ ꯂꯥꯛꯂꯤ꯫ ꯃꯇꯦꯡ ꯄꯥꯡꯖꯔꯛꯄꯒꯤ ꯁꯔꯨꯛ ꯑꯃ ꯑꯣꯏꯅ ꯉꯁꯤꯁꯨ ꯅꯤꯉꯣꯝꯕꯝ ꯙꯅꯦꯁꯣꯔ ꯁꯤꯡ, ꯐꯧꯒꯥꯛꯆꯥꯎ ꯏꯈꯥꯏ ꯃꯌꯥꯏ ꯂꯩꯀꯥꯏ ꯇꯣꯔꯕꯨꯡꯒꯤ ꯑꯅꯥꯕꯒꯤꯗꯃꯛ ꯑꯉꯝꯕ ꯃꯇꯦꯡ ꯄꯥꯡꯖꯔꯒꯅꯤ꯫ ꯍꯧꯈꯤꯕ ꯃꯦ ꯊꯥꯒꯤ 3ꯗꯒꯤ ꯊꯣꯛꯂꯛꯂꯤꯕ ꯏꯔꯥꯡ ꯑꯁꯤꯅ ꯃꯔꯝ ꯑꯣꯏꯔꯒ ꯐꯧꯒꯥꯛꯆꯥꯎ ꯏꯈꯥꯏ ꯃꯌꯥꯏ ꯂꯩꯀꯥꯏ ꯇꯣꯔꯕꯨꯡꯗꯒꯤ ꯍꯧꯖꯤꯛꯅ ꯇꯣꯝꯕꯤꯁꯅꯥ ꯍꯥꯏ ꯁ꯭ꯀꯨꯜ, ꯈꯣꯌꯥꯊꯣꯡ ꯄꯨꯈ꯭ꯔꯤ ꯑꯆꯧꯕ ꯃꯅꯤꯡ ꯂꯩꯀꯥꯏꯗ ꯍꯥꯡꯂꯤꯕ ꯇꯛꯗꯣ ꯔꯤꯂꯤꯐ ꯀꯦꯝꯞꯇ ꯁꯩꯗꯥꯡꯗꯨꯅ ꯂꯩꯔꯛꯄ ꯅꯤꯉꯣꯝꯕꯝ ꯙꯅꯦꯁꯣꯔ ꯁꯤꯡ, ꯆꯍꯤ 26, ꯃꯤꯑꯣꯏ ꯑꯁꯤ ꯍꯧꯖꯤꯛ ꯍꯧꯖꯤꯛ ꯂꯥꯏꯕꯛ ꯊꯤꯕ ꯊꯧꯗꯣꯛ ꯑꯃꯅ ꯃꯔꯝ ꯑꯣꯏꯔꯒ ꯖꯦꯅꯤꯝꯁ ꯍꯣꯁꯄꯤꯇꯥꯜꯒꯤ ꯅ꯭ꯌꯨꯔꯣ ꯁꯔꯖꯔꯤ ICUꯗ ꯅꯨꯃꯤꯠ 5ꯅꯤ ꯋꯥꯈꯜ ꯇꯥꯗꯅ ꯂꯩꯔꯛꯂꯕ ꯃꯇꯨꯡꯗ, ꯅ꯭ꯌꯨꯔꯣ ꯁꯔꯖꯔꯤ ꯖꯦꯅꯤꯝꯁꯀꯤ ꯗꯣꯛꯇꯔꯁꯤꯡꯅ ꯀꯟꯅ ꯍꯣꯠꯅꯕꯤꯗꯨꯅ ꯂꯥꯌꯦꯡ ꯄꯊꯥꯞ ꯇꯧꯔꯛꯂꯕ ꯃꯇꯨꯡꯗ, ꯃꯁꯥ ꯈꯔ ꯐꯒꯠꯂꯛꯄꯗꯒꯤ ꯃꯦꯜ ꯁꯔꯖꯤꯀꯦꯜ ꯋꯥꯔꯗꯀꯤ ꯕꯦꯗ ꯅꯝꯕꯔ 10ꯗ ꯃꯈꯥ ꯇꯥꯅ ꯗꯣꯛꯇꯔꯁꯤꯡꯒꯤ ꯄꯥꯎꯇꯥꯛꯀꯤ ꯃꯇꯨꯡ ꯏꯟꯅ ꯂꯥꯌꯦꯡ ꯄꯊꯥꯞ ꯆꯠꯊꯅꯕ ꯂꯩꯍꯧꯔꯤ꯫ ꯅꯤꯉꯣꯝꯕꯝ ꯙꯅꯦꯁꯣꯔ ꯁꯤꯡꯒꯤ ꯀꯣꯛꯀꯤ ꯃꯔꯨꯑꯣꯏꯕ ꯁꯔꯨ ꯑꯃꯗ ꯀꯥ ꯍꯦꯟꯅ ꯁꯣꯛꯈꯤꯕ ꯑꯃꯗꯤ ꯃꯦꯟ ꯁꯤꯡꯂꯤ ꯅꯝꯁꯤꯟꯗꯨꯅ ꯑꯔꯨꯕ ꯐꯤꯕꯝ ꯑꯃꯗ ꯂꯩꯔꯤ꯫ ꯃꯈꯥ ꯇꯥꯕ ꯇ꯭ꯔꯤꯠꯃꯦꯟꯠꯁꯤꯡꯒꯤꯗꯃꯛ ꯗꯣꯛꯇꯔꯁꯤꯡꯅꯁꯨ ꯃꯁꯥ ꯀꯟꯈꯠꯂꯛꯄ ꯉꯥꯏꯍꯧꯔꯤ꯫ ꯙꯅꯦꯁꯣꯔꯒꯤ ꯂꯣꯏꯅꯕꯤ ꯅꯤꯉꯣꯝꯕꯝ ꯏꯆꯟ ꯗꯦꯕꯤꯅ KNTLꯒꯤ ꯊꯧꯃꯤꯁꯤꯡꯗ ꯑꯁꯨꯝꯅ ꯊꯃꯣꯏ ꯁꯣꯛꯅ ꯄꯥꯎꯗꯝꯕꯤꯔꯛꯈꯤ꯫ ꯃꯦ 3ꯗꯒꯤ ꯊꯣꯛꯂꯛꯂꯤꯕ ꯏꯔꯥꯡ ꯑꯁꯤꯅ ꯃꯔꯝ ꯑꯣꯏꯔꯒ ꯔꯤꯂꯤꯐ ꯀꯦꯝꯞ ꯑꯁꯤꯗ ꯁꯩꯗꯥꯡꯗꯨꯅ ꯂꯩꯔꯛꯈꯤ꯫ ꯔꯤꯂꯤꯐ ꯀꯦꯝꯞ ꯑꯁꯤꯗ ꯂꯩꯔꯕꯁꯨ ꯁꯦꯜ ꯊꯣꯛꯇꯕ ꯌꯥꯗꯕꯅ ꯃꯔꯝ ꯑꯣꯏꯔꯒ ꯏꯄꯨꯔꯣꯏꯕꯅ ꯀꯟꯅ ꯍꯣꯠꯅꯖꯕꯗꯒꯤ ꯆꯦꯛ ꯁꯨꯕꯒꯤ ꯁꯦꯟꯊꯣꯛ ꯂꯝꯕꯤ ꯑꯃ ꯐꯪꯖꯔꯛꯈꯤ꯫ ꯄꯤꯛꯂꯤꯕ ꯆꯍꯤ ꯐꯥꯗ꯭ꯔꯤꯕ ꯏꯆꯥꯅꯨꯄꯥꯒꯤ ꯃꯕꯨꯛ ꯊꯟꯅꯕ ꯁꯪꯒꯣꯝ ꯂꯩꯕꯗ ꯑꯣꯏꯔꯒꯁꯨ ꯈꯖꯤꯛꯇꯪ ꯃꯇꯦꯡ ꯑꯣꯏꯔꯅꯤ ꯈꯟꯅ ꯍꯔꯥꯎꯖꯈꯤ꯫ ꯑꯗꯨꯕꯨ ꯂꯥꯏꯕꯛ ꯊꯤꯕꯅꯤ, ꯏꯄꯨꯔꯣꯏꯕꯅ ꯊꯕꯛ ꯁꯨꯔꯤꯉꯩ ꯑꯋꯥꯡꯕ ꯕꯤꯜꯗꯤꯡꯒꯤ ꯃꯊꯛꯇꯒꯤ ꯆꯦꯛ ꯇꯥꯔꯛꯄꯗꯒꯤ ꯀꯣꯛꯀꯤ ꯁꯔꯨꯛꯇ ꯁꯣꯛꯇꯨꯅ ꯖꯦꯅꯤꯝꯁ ꯍꯣꯁꯄꯤꯇꯥꯜꯗ ꯂꯩꯔꯛꯈꯤꯕꯅꯤ꯫ ꯄꯤꯛꯂꯤꯕꯤ ꯏꯆꯥꯒꯤ ꯑꯃꯗꯤ ꯏꯄꯨꯔꯣꯏꯕꯕꯨ ꯃꯤꯌꯥꯝꯅ ꯅꯨꯡꯁꯤꯕꯤꯗꯨꯅ ꯑꯉꯝꯕ ꯃꯇꯦꯡ ꯄꯥꯡꯕꯤꯌꯨ ꯍꯥꯏꯅ KNTLꯒꯤ ꯊꯧꯃꯤꯁꯤꯡꯗ ꯊꯃꯣꯏ ꯁꯣꯛꯅ ꯄꯥꯎꯗꯝꯕꯤꯔꯛꯈꯤ꯫ ꯑꯩ ꯏꯃꯤꯡ ꯏꯆꯟ ꯀꯧꯋꯦ꯫ ꯑꯩ ꯐꯧꯖꯩꯈꯥꯏ ꯃꯌꯥꯏ ꯂꯩꯀꯥꯏꯗꯒꯤ ꯋꯥꯔꯗ ꯅꯝꯕꯔ 2ꯗꯒꯤꯅꯦ꯫ ꯑꯗꯣ ꯊꯣꯛꯏꯕ ꯏꯔꯥꯡꯁꯤꯅ ꯃꯔꯝ ꯑꯣꯏꯔꯒ ꯔꯤꯂꯤꯐ ꯀꯦꯝꯗ, ꯇꯥꯛꯗꯣ ꯔꯤꯂꯤꯐ ꯀꯦꯝ ꯈꯣꯏꯔꯥꯊꯣꯡ ꯃꯅꯥꯛꯀꯤ ꯔꯤꯂꯤꯐ ꯀꯦꯝꯁꯤꯗ ꯁꯩꯗꯥꯡꯉꯒ ꯂꯩꯔꯛꯄꯅꯦ꯫ ꯑꯩꯒꯤ ꯄꯤꯛꯏꯕ ꯏꯆꯥ ꯊꯥ 9ꯗ ꯉꯥꯏꯕ ꯑꯝꯇꯁꯨ ꯂꯩꯔꯤ꯫ ꯑꯗꯣ ꯑꯉꯥꯡꯗꯨꯁꯨ ꯁꯪꯒꯣꯝꯅ ꯌꯣꯛꯑꯦ꯫ ꯑꯗꯒꯤꯗꯤ ꯁꯨꯝ ꯔꯤꯂꯤꯐ ꯀꯦꯝꯗ ꯂꯩꯌꯦꯅ ꯆꯥꯛ ꯏꯁꯤꯡ ꯈꯛꯇꯪ ꯆꯥꯔꯒ ꯂꯩꯕ ꯌꯥꯔꯛꯇꯕꯅꯤꯅ, ꯄꯩꯁꯥꯒꯤ ꯃꯊꯧ ꯑꯗꯨꯝ ꯂꯥꯛꯄꯅꯤꯅ, ꯑꯗꯨꯗꯨꯒꯤ ꯈꯔ ꯈꯔ ꯃꯇꯦꯡ ꯑꯣꯏꯅꯅꯕꯅ ꯊꯕꯛ ꯁꯨꯕ ꯆꯠꯄꯗ ꯑꯩ ꯅꯨꯄꯥꯁꯦ ꯃꯊꯛꯇꯒꯤ ꯆꯦꯛ ꯇꯥꯔꯛꯑꯒ ꯃꯥꯒꯤ ꯂꯨꯈꯝꯗ ꯁꯣꯛꯑꯒ ꯖꯦꯅꯤꯝꯁꯀꯤ ꯅ꯭ꯌꯨꯔꯣ ICUꯗ ꯅꯨꯃꯤꯠ 5-6ꯅꯤ ꯒ꯭ꯌꯥꯟ ꯇꯥꯗꯅ ꯂꯩꯔꯦ꯫ ꯑꯩ ꯅꯨꯄꯥꯒꯤ ꯃꯅꯥꯛꯇꯁꯨ ꯑꯩ ꯅꯠꯇꯗꯤ ꯆꯦꯟꯕꯤ ꯆꯣꯡꯕꯤꯅꯕꯁꯦ ꯀꯅꯥꯝꯇ ꯂꯩꯇꯕꯅꯤꯅ, ꯏꯆꯥ ꯑꯄꯤꯛꯄꯗꯣ ꯂꯪꯊꯣꯛꯑꯒ ꯑꯩ ꯅꯨꯄꯥꯒꯤ ꯃꯅꯥꯛꯇ ꯃꯥꯕꯨ ꯈꯔ ꯊꯨꯅ ꯐꯔꯗꯤꯅ ꯑꯗꯨꯃꯥꯏꯅ ꯇꯧꯔꯒ ꯂꯩꯕꯅꯤ꯫ ꯑꯉꯥꯡꯁꯦ ꯁꯪꯒꯣꯝꯅ ꯌꯣꯛꯄ ꯑꯣꯏꯕꯅꯤꯅ ꯁꯨꯝ ꯉꯥꯏꯍꯥꯛ ꯂꯩꯇ ꯁꯪꯒꯣꯝ ꯂꯦꯛꯇꯣꯖꯦꯟ ꯄꯤꯀꯦꯠꯇꯨꯃꯅ ꯅꯨꯃꯤꯠ ꯅꯤꯅꯤ ꯈꯛꯇꯪ ꯆꯠꯂꯦ, 425, 25꯫ ꯑꯗꯣ ꯃꯤꯉꯣꯟꯗ ꯄꯩꯁꯥꯗꯣ ꯁꯨꯝ ꯆꯥꯎꯕꯅꯤꯅ ꯉꯥꯏꯇ ꯍꯥꯏꯕꯗꯨꯁꯨ ꯅꯨꯡꯉꯥꯏꯇꯕꯩ ꯈꯤꯇꯪ ꯃꯥꯒꯤ ꯁꯪꯒꯣꯝꯁꯨ ꯃꯇꯦꯡ ꯑꯣꯏꯕ, ꯑꯗꯒꯤ ꯑꯩꯈꯣꯏꯒꯤꯁꯨ ꯈꯣꯔꯁꯥ ꯅꯨꯡꯁꯥ, ꯑꯗꯒꯤ ꯐꯤꯔꯣꯟ ꯁꯦꯠꯅꯤꯡꯕ ꯆꯥꯅꯤꯡꯕ ꯑꯗꯨꯝꯕꯗꯣ ꯈꯤꯇꯪ ꯃꯇꯦꯡ ꯃꯇꯦꯡ ꯑꯣꯏꯅꯕꯅ ꯇꯧꯔꯒ ꯊꯕꯛ ꯁꯨꯕ ꯆꯠꯄꯅꯦ꯫ ꯑꯩ ꯏꯆꯥꯗꯨꯁꯨ ꯀꯃꯥꯏꯅ ꯇꯧꯔꯝꯗꯣꯏꯅꯣ, ꯃꯥꯁꯨ ꯁꯨꯃꯥꯏꯅ ꯀꯞꯄꯝꯒꯗ꯭ꯔꯅ ꯈꯟꯕꯒꯤ ꯑꯩꯉꯣꯟꯗ ꯄꯨꯛꯅꯤꯡ ꯅꯨꯡꯁꯤꯕ, ꯃꯥꯅ ꯍꯦꯛ ꯀꯞꯄꯛꯑꯒ ꯂꯩꯐꯝ ꯈꯪꯗꯕ, ꯑꯩ ꯏꯆꯥꯗꯨꯗꯤ ꯀꯃꯥꯏꯅ ꯇꯧꯔꯝꯒꯗꯣꯏꯅꯣ, ꯁꯨꯃꯥꯏꯅ ꯇꯧꯔꯝꯒꯗ꯭ꯔꯥ? ꯅꯤꯉꯣꯝꯕꯝ ꯙꯅꯦꯁꯣꯔ ꯁꯤꯡꯒꯤ ꯑꯅꯥꯕꯒꯤꯗꯃꯛ ꯀꯪꯂꯩꯄꯥꯛ ꯅ꯭ꯌꯨꯁ ꯇꯦꯡꯕꯥꯡꯂꯨꯞ KNTLꯒꯤ ꯊꯧꯃꯤꯁꯤꯡꯅ ꯑꯉꯝꯕ ꯃꯇꯦꯡ ꯄꯥꯡꯖꯔꯒꯅꯤ ꯑꯃꯗꯤ ꯃꯤꯌꯥꯝꯅꯁꯨ ꯑꯋꯥꯕ ꯇꯥꯔꯕꯁꯤꯒꯤꯗꯃꯛ ꯑꯉꯝꯕ ꯃꯇꯦꯡ ꯄꯥꯡꯕꯤꯌꯨ ꯍꯥꯏꯅ KNTLꯒꯤ ꯃꯥꯏꯀꯩꯗꯒꯤ ꯍꯥꯏꯖꯔꯤ꯫